Imphal Turen ne aduga isingse hojik phawgidi hengatli adum handade ai din rijum tawge lichi yo lawe da laige da na yes taw ka section na lichi yole thumda ba thumde thumdai to yar ha ari no lichi tele tahum to jia da ba sabong ni sing manung jange wa so imai si yang wakalai hojik phogi do inde se lawai rom di yam piam phari bazar rom dadi yadre di lupe pura na azuji gari thoru ya roi nei ji gari lu project ke adum ai Imphal Turen si sing yam chakole hojik phawda adum asai wai oi hi ba chang dagi hengatle amna somgi somda tarumge ko live se asom irin turen gi Imphal turen ga ani gi kari se itin pham si ba matang utchar ke bong thong ni swai dang asai wai ti pan kasin ga dei tawena pawam di phangi bane adu hojik hang badadi kaisu leiten ha Sige Turen si animak si haipet leben wang masi manan lai turen si irin turen ga Imphal turen ga itin phamne sida turen khongung da saba yum oidorira dukan oidorira thumme Sing diam kan chen boy de sapu kan na chelak te sing ji aswai da inching
ꯂꯩꯕꯥꯛꯁꯤ ꯏꯅꯨꯡ ꯅꯨꯡꯉꯥꯏꯇꯦ ꯅꯣꯡꯁꯨ ꯑꯗꯨꯝ ꯈꯔꯕꯨꯗꯤ ꯄꯥꯊꯣꯛꯑꯦ ꯉꯁꯥꯏ ꯋꯥꯏꯗꯤ ꯄꯨꯝꯃꯝ ꯃꯝꯕꯅꯤ ꯅꯣꯡꯁꯦ ꯀꯗꯥꯏꯗꯣ ꯑꯃ ꯆꯠꯈ꯭ꯔꯤꯁꯦ ꯃꯌꯥꯝ ꯗꯨꯋꯥ ꯌꯥꯎꯃꯤꯟꯅꯁꯤ ꯑꯁꯣꯏ ꯑꯉꯥꯝ ꯊꯣꯛꯍꯟꯕꯤꯗꯕ ꯏꯁꯤꯡꯁꯦ ꯍꯦꯟꯒꯠꯍꯟꯕꯤꯔꯛꯇꯕ ꯗꯦꯟꯖꯔ ꯂꯦꯚꯦꯜ ꯌꯧꯁꯤꯜꯂꯛꯑꯦ ꯆꯦꯜꯂꯤꯁꯦ ꯏꯁꯤꯡꯁꯦ ꯍꯥ ꯍꯥꯏꯒꯠꯂꯨꯈꯤꯅ ꯇꯧꯕꯅꯤ ꯌꯥꯝ ꯃꯀꯣꯛꯀꯤꯗꯣ ꯑꯗꯨ ꯌꯧꯈꯠꯂꯨꯅ ꯍꯥꯏꯊꯔꯛꯄ ꯀꯥꯟꯗ ꯂꯝꯕꯤꯗꯨ ꯌꯥꯝ ꯅꯨꯡꯉꯥꯏꯇꯕꯅꯦꯕ ꯑꯗꯨ ꯌꯧꯈꯠꯇꯕꯤꯗꯅꯦ ꯁꯣꯝ ꯅꯥꯀꯟꯗ ꯅꯝꯃꯦꯗꯅ ꯑꯗꯨꯒ ꯑꯁꯣꯝ ꯅꯥꯀꯟꯗꯅꯦ ꯑꯃ ꯗꯥꯏꯚꯔꯁꯟ ꯂꯩꯕꯗꯣ ꯗꯥꯏꯚꯔꯁꯟ ꯑꯃ ꯀꯩꯗꯧꯔꯤꯉꯩꯗ ꯍꯥꯏꯗꯣꯛꯑꯕ ꯑꯗ ꯅꯠꯇ꯭ꯔꯗꯤꯅꯦ ꯁꯣꯝꯗꯩ ꯄꯨꯔꯥ ꯆꯤꯡꯃꯩ ꯃꯀꯣꯛꯇꯤ ꯂꯥꯛꯄ ꯀꯥꯟꯗꯅꯦ ꯀꯩꯗꯧꯕꯅꯦꯕ ꯑꯩꯈꯣꯏꯒꯤ ꯂꯝꯕꯤꯗꯨ ꯌꯥꯝ ꯅꯨꯡꯉꯥꯏꯇꯕꯅꯦꯕ ꯃꯅꯨꯡ ꯑꯃꯗ ꯂꯥꯛꯑꯁꯨꯅꯦ ꯀꯋꯥꯗ ꯐꯥꯎꯗꯣꯔꯛꯄ ꯌꯥꯕ ꯂꯩꯗꯅ ꯂꯝꯕꯤ ꯑꯃ ꯆꯤꯡꯃꯩꯗꯒꯤ ꯑꯗꯨꯁꯨ ꯏꯁꯤꯡ ꯆꯣꯠꯍꯧꯋꯦꯕ ꯑꯗꯨꯅ ꯂꯥꯛꯏꯅꯦꯕ ꯉꯁꯤꯗꯤ ꯑꯗꯨ ꯏꯁꯤꯡ ꯐꯔꯛ ꯇꯥꯗꯕꯨꯗꯤ ꯆꯠꯂꯣꯏꯗ ꯍꯥꯏꯒꯠꯂꯣ ꯍꯥꯏꯒꯠꯄꯕꯨꯗꯤ ꯍꯥꯏꯒꯠꯂꯒ ꯀꯔꯤ ꯑꯩꯈꯣꯏꯒꯤ ꯀꯔꯤ ꯇꯪꯈꯥꯏ ꯆꯠꯂꯛꯄ ꯑꯗꯥꯏꯗꯣ ꯑꯍꯥꯟꯕ ꯏꯁꯤꯡꯗꯣ ꯑꯗꯨꯏ ꯃꯃꯥꯡꯗ ꯊꯣꯛ ꯂꯥꯛꯑꯣ ꯀꯗꯥꯏ ꯆꯠꯂꯨꯈꯤꯗꯣꯏꯅꯣ ꯁꯤ ꯑꯩ ꯌꯨꯝꯗ ꯆꯪ ꯂꯩꯔꯝꯃꯒꯦ ꯂꯩꯔꯝꯃꯣ ꯑꯗꯨꯒ ꯔꯥꯎꯟ ꯑꯝꯇꯪ ꯆꯠꯂꯨꯁꯤ ꯑꯃꯗꯨ ꯗꯥꯎꯟꯂꯣꯗ ꯇꯧꯕ ꯂꯣꯏꯔꯝꯃꯅꯤ MB 19 ꯃꯨꯛꯇ ꯉꯥꯏꯈ꯭ꯔꯕꯅꯤ ꯑꯗꯨꯁꯨ ꯏꯟꯁꯇꯣꯜ ꯇꯧꯔꯁꯤ ꯑꯍꯥꯟꯕꯒꯤ ꯏꯁꯤꯡ ꯂꯩꯒꯅꯦꯕꯀꯣ ꯏꯁꯤꯡ ꯑꯅꯤ ꯊꯣꯛꯄꯅꯦꯕ ꯑꯍꯥꯟꯕ ꯏꯁꯤꯡ ꯂꯣꯏꯈ꯭ꯔꯕꯗꯨꯗꯅꯦ ꯑꯗꯨ ꯃꯃꯥꯏ ꯊꯣꯛꯑꯕ ꯑꯥꯗ ꯌꯧꯈꯠꯂꯨꯅꯕ ꯑꯗꯨ ꯍꯥꯏꯊꯔꯝꯃꯣ ꯑꯗꯨꯗꯤ ꯍꯥꯏꯊꯔꯝꯃꯣꯕ ꯀꯛꯋꯥꯔꯣꯝꯗꯗꯤ ꯆꯠꯄꯕꯨ ꯌꯥꯗꯧ ꯃꯥꯟꯗꯦꯗ ꯏꯁꯤꯡꯁꯦ ꯄꯨꯡꯊꯨꯝ ꯊꯨꯝꯃꯦ ꯍꯥꯏꯔꯤ ꯀꯗꯥꯏꯅꯣ ꯑꯩꯒ ꯂꯥꯛꯅꯔꯝꯕ ꯅꯨꯄꯥꯗꯨꯅ ꯀꯔꯤ ꯑꯁꯤꯅ ꯁꯤꯅꯤ ꯃꯌꯥꯝꯗ ꯏꯁꯤꯡꯒꯤ ꯐꯤꯕꯝꯁꯤ ꯇꯨꯔꯦꯟꯒꯤ ꯏꯁꯤꯡꯒꯤ ꯂꯦꯚꯦꯜꯁꯦ ꯑꯝꯇꯪ ꯎꯠꯆꯔꯝꯒꯦꯅ ꯇꯧꯕꯅꯤ ꯊꯕꯛ ꯑꯃ ꯆꯠꯀꯅꯤ ꯂꯥꯏꯐꯁꯤ ꯂꯣꯏꯁꯤꯜꯂꯒꯦ